ꯃꯌꯥꯝ ꯉꯁꯤ ꯑꯃꯨꯛ ꯄꯨꯗꯨꯅ ꯂꯥꯛꯆꯔꯦ ꯍꯣꯂꯤꯋꯨꯗ ꯋꯦꯕ ꯁꯤꯔꯤꯁ ꯚꯥꯏꯀꯤꯡꯒꯤ एपिसोड 32 ꯑꯩꯅ ꯃꯃꯥꯡꯗ ꯑꯞꯂꯣꯗ ꯇꯧꯖꯈ꯭ꯔꯕ एपिसोडꯁꯤꯡ ꯑꯗꯨ ꯌꯦꯡꯕꯤꯗꯕ ꯌꯥꯎꯔꯒꯗꯤ ꯆꯦꯅꯦꯜꯁꯤꯗ ꯆꯪꯕꯤꯗꯨꯅ ꯁꯣꯏꯗꯅ ꯌꯦꯡꯕꯤꯌꯨ ꯋꯥꯔꯤꯁꯤ ꯃꯄꯨꯡ ꯐꯥꯅ ꯚꯥꯞ ꯇꯥꯅꯕꯒꯤꯗꯃꯛ ꯍꯥꯏꯖꯕꯅꯤ ꯑꯩꯈꯣꯏꯅ ꯃꯃꯥꯡꯒꯤ एपिसोड 31 ꯗꯒꯤ ꯈꯪꯈ꯭ꯔꯦ ꯋꯦꯁꯦꯛꯁꯇꯅ ꯃꯍꯥꯔꯥꯅꯤ ꯀ꯭ꯋꯤꯟꯇ꯭ꯔꯤꯠꯄꯨ ꯑꯦꯒꯕꯥꯠꯀꯤ ꯃꯆꯥꯅꯨꯄꯥ एथेलवुल्फꯅ ꯃꯥꯔꯁꯤꯌꯥꯒꯤ ꯂꯥꯟꯃꯤꯁꯤꯡꯗꯒꯤ ꯀꯟꯕꯤꯈ꯭ꯔꯕꯅꯤ पेरिसꯇꯅ रोलोना सेनापति ओदोगा रोलेनगदा रेग्नर होइना मफमदुदा अटैक तौरकपदा थेंगनबगीदमक प्लान कया अमा ताख्रबनी क्रिटिकतना रेग्नरना फ्लोकी असि एथेल्स्टेन हातखिबगी मरालगी दंदी ओइना अमंबा सुरुंग अमदा मखुट मखोंग पुंदुना लवाइदा इसिंग ड्रॉप ड्रॉप तहांदुना लाकनादुना थमख्रबनी अदुगा फ्लोकीगा हेल्गागागी मचानुपी पिकलिबा अदुसु नाबदगी अंगांग अदु सीख्रे मदुगी मखा एपिसोड 32 असिगी अहानबा सिन असिदा फ्लोकी सि अदुमक चाइना खांगबा ngamdabdagi लाव खोंगदुना लेरी महाके लवाइदा तारकलिबा इसिंग ड्रॉप अममंगी चाइना असि फ्लोकीना याम वाना लाव खोंगदुना खांगजे मसिदगी सिनसि होंखिदुना ममांगी एपिसोड 31 अदुदा उबा सुखंग फंगिद्रबा लेगरथागी सिनदा मुग लागली मसिदा काफका लेगरथागसि इंटिमेट तौदुना लेरी काफना लेगरथादा अइना मतम चुप्पदा नंगबु अइ खक्तगी ओइनिंगी लेगरथा अइना मतम अमदा लुचिंगबसिंगी पावरसिंगबु याम पामजबरा हाइनु खल्लुई अदुबु ngasidi madugi pawarsindu phanglaba kanda tasengna nungsiba habadu oiramde ai ngasidi loina khangle aigi punsida asengba nungsiba habadu nang khaktani hojiksu nang naha yamna oiri masida aigi asa ama khak lejai nangi aigi oiba anga amatang phangjarabadi aigi asa adu mapung phare khanjagani haikhre lagathasu kaawki wai singsita aduna munna duma yengdu leiri masidagi kaafse intimate loiraba matung mapanda wan tawba tholakli mahakna sumna leiringai निंथौ होरिकी मचानुपा एलेंडर से मनाक्ता लागली एलेंडरना काफता रेग्नरगी मचानुपा बियोन ngasidi क्रिटिकल थादोक्तुना लापना लेबा उमंग अमदा मथंदा लेखरे हाइना ताइ मसिगी तंजा असि तांगना फंगबा तंजानी मसिदा बियोन बु लोसेलौदबा याररोय नंगनासु ममांगदा हाइखिबनी रेग्नरगी सागैबु तुमना मुथतकनी हाइदुना आइसु नंगी मतेंग पांगनाबगीदमक लापनी आइदी इपा हातकिबगी लमन खुमद्रि फावबा पुकनिंग असि लैताव हाइबा याररोय हाइरगली काफना एलेंडरदा मुन्ना येंगदुना नंगना हाइबदु आइसु यारे तंजासिगी खुदोंचाबा लौदुना बियोनबु लोसन्नबा होना होरसि थबक अदु पांगथोकनाबगीदमक आइनासु मी अमा नेक्लगी मियोय अदु आइना हाना खंदुनासु थमलबनी महाकना ओइरबदी बियोनबु लाइना लोसनखिगनी हाइख्रे मथंगी सिन असिदना बियोनदा मुग लागली बियोन असि उनमरक असिदा सा फानाबगीदमक लांग खरा पाइदुना लागली हौजिक साना चथोक चसिन तौबगी लंबी अमदा महाकी चपसनबा याबा लांग असि थाकपा हौख्रे बियोना लांग थाक्तुना लैबा असि करिगुंबा जीबा अमा नत्रगा मियोय अमना येंगबा कोमसु उरी मथंगी सिन असिदना फ्लोकीदा मुग लागली मसिदा फ्लोकी सि चाइना खांगबगी अवाबसि हेनमनबदगी मसा असि लेखथबा हौरगली महाकी नुपी हेल्गानासु मागी मथक्ता तारिबा इसिंग ड्रॉपसिंगसि कोन अमना याबीदुना मपुरोयबबु ngak पोथानबा कन्न होटनरी फ्लोकीजु होजि वामनबदगी तुमथखरे हेल्गासु इसिंग सिंगजी हाइदोक्तुना मसा असि वाबदगी नुपा अमदा मुक ngahak uirami हेल्गाना फ्लोकीगी मथक्ता कोन असे याद्रबनिना इसिंग ड्रॉपसिंगसि फ्लोकीगी लवाइदा मुक ताबा हौरगली फ्लोकीसि चाइना फंगबदगी अमुक मिकअप थोलक्तुना तुमदुना लैरिबा महाकी नुपी हेल्गाबु अमुक कौरम्मी हेल्गासु ngak उरम्बदगी मपुरोयबना कौरकपदगी मिकअप थोक्तुना चेंसनदुना इसिंग असे मुक याबिरम्मी मसिदा फ्लोकीना महाकी नुपी हेल्गादा अइना लानखिबा कया यावरबसु अइबु ngakपियु हाइदुना कपचरी हेल्गासु मपुरोयबदा अइबुसु नंगना ngakपियु हाइरि महाकना हाइरिबसिदी मखोइनिगी मचादु लैखिद्रे हाबसि फ्लोकीददी हाइदोक्तरी मदुगीदमक्तनी हेल्गाना फ्लोकीदा ngakपियु हाइरिबसि मथंगी सिन असिदना उमंगदा चेनबा लोक अमदा मसा माउ यामना चावबा सिंजंग पाइबा निपा अमा लागली महाकना लागलिबसि काफका एलेंडरगगी मनाक्तनी निपा सिदा एलेंडरना मपा होरिकना सिरंबा खुदोप अमा पीदुना बियोनबु हानबा वाफमसिंगसि सिन्नखरे काफनासु निपा सिदा अखोइना सिनरिबा थबा असि माइ पाहनबा ngamlabadi मना ओइना सनालुपा मयामसु पीगनी हाइरि एलेंडरना अमुक नंगना उपाय अमा हेक्ता तौदुना बियोनबु मयुमदा हलक्पा ngamदनबा होटनगदबनी हाइख्रे निपासिदी वामता ngang महाकना मखोइना हाइरिबसिंगसि भाब तादुना एलेंडरगी थबाकता महाकी चावरबा सिंजंग असिना इंथोकलमलगा साथीबा सक्तम अमगा लोइनना ngangamaga चखरे मथंगी सिन असिदना पेरिसता मुग लागली मसिदा पेरिसकी लाइपुसिंग असिना उना साबा लाइगी मूर्ति अमा पुदुना चंगगली मसिबु मफमसिगी निंथौ ओइरिबा चार्लिसना मखोगी ईश्वरसिबु खोइरमजरम्मी निंथौ चार्लिसना मयामसिदा ngasigi numit asi युलेलियाबु निंसिंबगी numit adu थोकली मसिगिदमक अखोइ मयाम पुन्ना महाकी थवाइना लाइरमलेंदा शांति ओइना लैनबगिदमक चाकलेन अमा चामिनगनी हाइदुना लाउथोखरे
ꯍꯧꯖꯤꯛ ꯃꯈꯣꯏꯒꯤ ꯆꯥꯛꯂꯦꯟ ꯑꯁꯤ ꯆꯥꯕ ꯍꯧꯔꯛꯄꯗ ꯔꯣꯂꯣꯅ ꯆꯥꯅꯕꯁꯤꯡꯁꯤ ꯁꯥꯏꯅ ꯃꯉꯣꯟꯗ ꯇꯥꯊꯤꯗꯨꯅꯇ ꯂꯩꯔꯕ ꯃꯍꯥꯛꯀꯤ ꯅꯨꯄꯤ ꯒꯤꯁꯂꯥꯗ ꯃꯨꯟꯅ ꯑꯗꯨꯃꯛ ꯌꯦꯡꯖꯗꯨꯅ ꯂꯩꯔꯤ꯫ ꯃꯁꯤꯗꯒꯤ ꯒꯤꯁꯂꯥꯅꯁꯨ ꯁꯥꯎꯅꯤꯡꯗꯨꯅ ꯃꯄꯥꯗ ꯉꯁꯤꯗꯤ ꯕꯕꯥꯗ ꯋꯥꯍꯪ ꯈꯔ ꯍꯪꯒꯦ ꯍꯥꯏꯔꯛꯂꯝꯃꯤ꯫ ꯃꯄꯥ ꯆꯥꯔꯂꯤꯁꯅꯁꯨ ꯀꯔꯤ ꯍꯪꯅꯤꯡꯕꯒꯦ ꯍꯪꯉꯨ ꯍꯥꯏꯗꯨꯅ ꯑꯌꯥꯕ ꯄꯤꯈ꯭ꯔꯦ꯫ ꯒꯤꯁꯂꯥꯅ ꯌꯨꯂꯤꯂꯤꯌꯟ ꯑꯁꯤ ꯀꯔꯤꯒꯤꯗꯃꯛ ꯑꯃꯗꯤ ꯀꯝꯗꯧꯅ ꯁꯤꯈ꯭ꯔꯤꯕꯅꯣ ꯍꯥꯏꯗꯨꯅ ꯍꯪꯂꯤ꯫ ꯃꯄꯥ ꯆꯥꯔꯂꯤꯁꯅ ꯃꯇꯝ ꯑꯃꯗ ꯔꯣꯝꯒꯤ ꯅꯤꯡꯊꯧ ꯃꯦꯛꯁꯤꯃꯤꯌꯟ ꯍꯥꯏꯔꯤꯕ ꯑꯁꯤꯅ ꯌꯨꯂꯤꯂꯤꯌꯟꯕꯨ ꯈ꯭ꯔꯤꯁꯇꯤꯌꯟ ꯙꯔꯃ ꯑꯁꯤ ꯍꯣꯡꯇꯣꯛꯎ ꯍꯥꯏꯕ ꯌꯥꯗꯕꯗꯒꯤ ꯃꯩ ꯊꯥꯗꯨꯅ ꯍꯥꯠꯅꯕ ꯍꯣꯠꯅꯈꯤꯕꯅꯤ꯫ ꯑꯗꯨꯕꯨ ꯃꯩ ꯑꯗꯨꯅ ꯌꯨꯂꯤꯂꯤꯌꯟꯒꯤ ꯃꯁꯥꯗ ꯑꯁꯣꯛꯄ ꯑꯃꯠꯇ ꯄꯤꯈꯤꯗꯦ꯫ ꯃꯍꯥꯛꯀꯤ ꯃꯁꯥ ꯑꯗꯨ ꯃꯩꯅ ꯆꯥꯛꯎ ꯍꯥꯏꯕ ꯌꯥꯈꯤꯗꯦ ꯍꯥꯏꯔꯤ꯫ ꯃꯆꯥꯅꯨꯄꯤ ꯒꯤꯁꯂꯥꯅ ꯑꯃꯨꯛ ꯑꯗꯨꯗꯤ ꯀꯔꯝꯅ ꯁꯤꯈ꯭ꯔꯤꯕꯅꯣ ꯍꯥꯏꯕꯤꯌꯨ ꯍꯥꯏꯔꯝꯃꯤ꯫ ꯃꯁꯤꯗꯒꯤ ꯃꯄꯥ ꯆꯥꯔꯂꯤꯁꯅ ꯃꯐꯝꯁꯤꯗ ꯇꯤꯜꯂꯤꯕ ꯃꯤꯌꯥꯝ ꯑꯁꯤꯗ ꯉꯁꯤꯗꯤ ꯑꯩꯒꯤ ꯏꯆꯥꯅꯨꯄꯤꯅ ꯌꯨꯂꯤꯂꯤꯌꯟ ꯑꯁꯤ ꯀꯔꯝꯅ ꯁꯤꯈꯤꯕꯅꯣ ꯍꯥꯏꯕꯗꯨ ꯑꯩꯉꯣꯟꯗ ꯍꯪꯂꯤ꯫ ꯃꯌꯥꯝꯒꯤ ꯃꯔꯛꯇꯁꯨ ꯈꯪꯗꯕ ꯌꯥꯎꯔꯒꯗꯤ ꯇꯥꯍꯧꯔꯣ꯫ ꯌꯨꯂꯤꯂꯤꯌꯟ ꯑꯁꯤ ꯔꯣꯝꯁꯤꯡꯅ ꯃꯩ ꯊꯥꯗꯨꯅ ꯍꯥꯠꯀꯦ ꯇꯧꯕꯗ ꯆꯥꯛꯎ ꯌꯥꯗꯕꯗꯒꯤ ꯃꯌꯥꯝꯒꯤ ꯃꯃꯥꯡꯗ ꯃꯉꯛ ꯀꯛꯊꯠꯇꯨꯅ ꯍꯥꯠꯈꯤꯕꯅꯤ꯫ ꯑꯗꯨꯒ ꯃꯍꯥꯛꯀꯤ ꯃꯀꯣꯛ ꯌꯥꯎꯗ꯭ꯔꯕ ꯃꯁꯥꯗꯨꯅ ꯃꯥꯔꯀꯦꯠꯇ ꯂꯪꯊꯣꯛꯇꯨꯅ ꯊꯝꯈꯤꯕꯅꯤ꯫ ꯃꯗꯨꯕꯨ ꯏꯁꯣꯔꯅ ꯌꯨꯂꯤꯂꯤꯌꯟꯒꯤ ꯑꯁꯤꯕ ꯍꯛꯆꯥꯡ ꯑꯗꯨꯒꯤ ꯏꯖꯠ ꯃꯥꯡꯗꯅꯕꯒꯤꯗꯃꯛ ꯑꯥꯏꯁ ꯃꯌꯥꯝ ꯑꯃ ꯍꯩꯊꯔꯛꯈꯤ꯫ ꯑꯗꯨꯒ ꯃꯍꯥꯛꯀꯤ ꯊꯋꯥꯏꯗꯨꯅ ꯈꯨꯅꯨꯒꯤ ꯁꯛꯂꯣꯟ ꯂꯧꯗꯨꯅ ꯁꯔꯒ ꯇꯥꯅ ꯆꯠꯈꯤꯕꯅꯤ ꯍꯥꯏꯔꯛꯂꯤ꯫ ꯒꯤꯁꯂꯥꯅ ꯋꯥꯔꯤꯁꯤ ꯇꯥꯔꯕ ꯃꯇꯨꯡ ꯃꯌꯥꯝꯁꯤꯗ ꯑꯩꯒꯤ ꯏꯄꯨꯔꯣꯏꯕ ꯖꯪꯒꯂꯤ ꯑꯁꯤꯁꯨ ꯌꯨꯂꯤꯂꯤꯌꯟꯕꯨ ꯍꯥꯠꯈꯤꯕ ꯔꯣꯝꯒꯤ ꯅꯤꯡꯊꯧ ꯑꯗꯨꯒꯨꯝꯕꯅꯤ꯫ ꯑꯗꯨꯅ ꯑꯩꯅ ꯄꯥꯝꯕꯗꯤ ꯃꯍꯥꯛꯁꯨ ꯃꯩ ꯊꯥꯗꯨꯅ ꯅꯠꯇ꯭ꯔꯒ ꯃꯀꯣꯛ ꯀꯛꯊꯠꯇꯨꯅ ꯍꯥꯠꯅꯤꯡꯉꯤ ꯍꯥꯏꯔꯛꯂꯤ꯫ ꯔꯣꯂꯣꯁꯨ ꯒꯤꯁꯂꯥꯅ ꯍꯥꯏꯔꯤꯕꯁꯤ ꯐꯖꯅ ꯈꯪꯗꯦ꯫ ꯑꯗꯨꯕꯨ ꯃꯉꯣꯟꯗ ꯁꯥꯎꯅ ꯀꯔꯤꯒꯨꯝꯕ ꯑꯃ ꯍꯥꯏꯔꯦ ꯈꯪꯕꯗꯒꯤ ꯑꯩꯉꯣꯟꯗ ꯅꯪꯅ ꯑꯗꯨꯝꯅ ꯍꯥꯏꯒꯅꯨ, ꯑꯩ ꯅꯪꯒꯤ ꯅꯨꯄꯥꯅꯤ ꯍꯥꯏꯔꯛꯂꯤ꯫ ꯒꯤꯁꯂꯥꯅ ꯑꯩꯒꯤ ꯅꯥꯛꯇ ꯆꯪꯁꯜꯂꯛꯀꯅꯨ, ꯖꯪꯒꯜꯒꯤ ꯁꯥ, ꯑꯩ ꯅꯪꯒꯤ ꯀꯩꯗꯧꯅꯨꯡꯗ ꯑꯣꯏꯕ ꯌꯥꯔꯣꯏ ꯍꯥꯏꯗꯨꯅ ꯃꯃꯥꯏꯗ ꯏꯁꯤꯡ ꯍꯩꯖꯤꯜꯂꯝꯗꯨꯅ ꯒꯤꯁꯂꯥ ꯑꯁꯤ ꯆꯠꯈ꯭ꯔꯦ꯫ ꯔꯣꯂꯣꯁꯨ ꯃꯌꯥꯝ ꯃꯃꯥꯡꯁꯤꯗ ꯏꯀꯥꯏꯗꯨꯅ ꯂꯩꯍꯧꯔꯤ꯫ ꯃꯐꯝꯁꯤꯗ ꯇꯤꯜꯂꯤꯕ ꯃꯤꯌꯥꯝ ꯑꯁꯤꯗꯤ ꯔꯣꯂꯣꯒ ꯒꯤꯁꯂꯥꯒꯤ ꯃꯑꯣꯡꯁꯤꯗ ꯇꯨꯃꯤꯟ ꯂꯩꯔꯤ꯫ ꯃꯁꯤꯗꯒꯤ ꯔꯣꯂꯣꯁꯨ ꯁꯥꯎꯔꯛꯇꯨꯅ ꯃꯈꯣꯏꯒꯤ ꯑꯆꯥ ꯑꯊꯛ ꯊꯝꯂꯤꯕ ꯇꯦꯕꯜ ꯑꯁꯤꯗ ꯀꯥꯈꯠꯇꯨꯅ ꯃꯐꯝꯁꯤꯗ ꯇꯤꯜꯂꯤꯕ ꯅꯨꯄꯤ ꯈꯔꯗ ꯀꯟꯅ ꯂꯥꯎꯁꯜꯂꯝꯗꯨꯅ ꯆꯠꯈ꯭ꯔꯦ꯫ ꯔꯣꯂꯣꯅ ꯁꯥꯎꯈꯤꯕ ꯑꯁꯤꯗ ꯁꯦꯅꯥꯄꯇꯤ ꯑꯣꯗꯣꯅ ꯅꯤꯡꯊꯧꯗ ꯃꯍꯥꯛꯅ ꯆꯠꯈ꯭ꯔꯕꯗꯤ ꯔꯦꯒꯅꯔꯒꯤ ꯈꯨꯠꯇꯒꯤ ꯄꯦꯔꯤꯁꯄꯨ ꯀꯟꯕ ꯍꯥꯏꯕꯁꯤ ꯑꯣꯏꯊꯣꯛꯇꯕꯅꯤ ꯍꯥꯏꯔꯛꯂꯤ꯫ ꯅꯤꯡꯊꯧ ꯆꯥꯔꯂꯤꯁꯅꯁꯨ ꯑꯣꯗꯣꯗ ꯑꯗꯨ ꯑꯣꯏꯔꯕꯗꯤ ꯃꯍꯥꯛꯅ ꯁꯥꯎꯔꯤꯕꯁꯤ ꯅꯪ ꯑꯃꯨꯛꯇ ꯊꯦꯝꯃꯨꯆꯣ ꯍꯥꯏꯗꯨꯅ ꯊꯥꯗꯣꯛꯈ꯭ꯔꯦ꯫ ꯔꯣꯂꯣꯁꯤ ꯌꯥꯝ ꯁꯥꯎꯅ ꯀꯥ ꯑꯃꯗ ꯆꯪꯉꯛꯂꯤ꯫ ꯃꯍꯥꯛꯅ ꯀꯣꯏꯕꯁꯤꯗ ꯁꯨꯝ ꯌꯦꯡꯉꯛꯄꯗ ꯂꯥꯏꯔꯤꯛ ꯈꯔ ꯎꯔꯦ꯫ ꯃꯍꯥꯛꯁꯨ ꯃꯐꯝꯁꯤꯒꯤ ꯂꯣꯟ ꯑꯃꯗꯤ ꯃꯌꯦꯛꯁꯤꯡꯁꯤ ꯈꯪꯗꯕꯗꯒꯤ ꯄ꯭ꯔꯣꯕ꯭ꯂꯦꯝꯁꯤꯡꯁꯤ ꯊꯣꯛꯏꯕꯅꯤ ꯈꯟꯗꯨꯅ ꯂꯥꯏꯔꯤꯛ ꯇꯝꯅꯤꯡꯕꯒꯤ ꯋꯥꯈꯜ ꯑꯃꯁꯨ ꯄꯣꯛꯂꯤ꯫ ꯇꯥꯟꯖꯥ ꯑꯁꯤꯗ ꯁꯦꯅꯥꯄꯇꯤ ꯑꯣꯗꯣꯁꯨ ꯂꯥꯛꯂꯤ꯫ ꯃꯍꯥꯛꯅ ꯔꯣꯂꯣꯗ ꯁꯥꯏꯟ ꯈꯔ ꯇꯧꯗꯨꯅ ꯔꯣꯂꯣꯅ ꯁꯥꯎꯔꯤꯕꯁꯤ ꯊꯦꯝꯅꯕ ꯀꯟꯅ ꯍꯣꯠꯅꯔꯤ꯫ ꯃꯁꯤꯗ ꯔꯣꯂꯣꯅꯁꯨ ꯂꯥꯏꯔꯤꯛꯁꯤꯡ ꯑꯁꯤ ꯄꯥꯏꯗꯨꯅ ꯃꯍꯥꯛꯁꯨ ꯃꯌꯦꯛꯁꯤꯡꯁꯤ ꯈꯪꯅꯤꯡꯉꯤ ꯍꯥꯏꯕꯒꯤ ꯏꯪꯒꯤꯠꯁꯤ ꯑꯣꯗꯣꯗ ꯎꯠꯂꯤ꯫ ꯔꯣꯂꯣꯅ ꯍꯥꯏꯅꯤꯡꯂꯤꯕꯁꯤ ꯑꯣꯗꯣꯅꯁꯨ ꯚꯥꯞ ꯇꯥꯗꯨꯅ ꯅꯪꯕꯨ ꯂꯥꯏꯔꯤꯛ ꯇꯝꯕꯤꯅꯕꯒꯤꯗꯃꯛ ꯑꯣꯖꯥ ꯑꯃ ꯊꯤꯅꯕ ꯇꯧꯔꯒꯦ ꯍꯥꯏꯗꯨꯅ ꯁꯤꯟ ꯑꯁꯤ ꯂꯣꯏꯁꯤꯟꯈ꯭ꯔꯦ꯫ ꯃꯁꯤꯗꯒꯤ ꯁꯤꯟꯁꯤ ꯅꯤꯡꯊꯧ ꯆꯥꯔꯂꯤꯁꯇ ꯑꯃꯨꯛ ꯂꯥꯛꯂꯤ꯫ ꯃꯍꯥꯛꯁꯤ ꯃꯍꯥꯛꯀꯤ ꯃꯆꯥꯅꯨꯄꯤꯒ ꯔꯣꯂꯣꯒ ꯌꯥꯅꯗꯕꯁꯤ ꯎꯕꯗ ꯃꯊꯥ ꯌꯥꯝ ꯁꯥꯅ ꯂꯩꯔꯦ꯫ ꯇꯥꯟꯖꯥ ꯑꯁꯤꯗ ꯑꯣꯗꯣꯁꯨ ꯔꯣꯂꯣꯕꯨ ꯊꯦꯝꯃꯝꯃꯒ ꯅꯤꯡꯊꯧꯁꯤꯒꯤ ꯃꯅꯥꯛꯇ ꯂꯥꯛꯂꯤ꯫ ꯅꯤꯡꯊꯧ ꯆꯥꯔꯂꯤꯁꯅ ꯑꯣꯗꯣꯗ ꯅꯪꯅ ꯆꯠꯈꯤꯕ ꯊꯕꯛ ꯑꯗꯨ ꯃꯥꯏ ꯄꯥꯛꯂꯕ꯭ꯔꯥ ꯍꯥꯏꯗꯨꯅ ꯍꯪꯂꯤ꯫ ꯑꯣꯗꯣꯅ ꯎꯆꯤꯟꯅꯥꯆꯤꯟꯅ ꯔꯣꯂꯣꯅ ꯁꯥꯎꯔꯤꯕ ꯑꯗꯨ ꯑꯩꯅ ꯊꯦꯝꯈ꯭ꯔꯦ ꯍꯥꯏꯗꯨꯅ ꯅꯤꯡꯊꯧꯁꯤꯗ ꯇꯝꯖꯔꯤ꯫ ꯅꯤꯡꯊꯧ ꯆꯥꯔꯂꯤꯁꯁꯨ ꯋꯥꯐꯝ ꯑꯁꯤ ꯇꯥꯕꯗ ꯃꯄꯨꯛꯅꯤꯡꯗ ꯅꯦꯅꯥ ꯇꯥꯕꯒꯨꯝ ꯂꯩꯔꯤ꯫ ꯃꯊꯪꯒꯤ ꯁꯤꯟ ꯑꯁꯤꯗꯅ ꯐ꯭ꯂꯣꯀꯤꯕꯨ ꯐꯥꯖꯤꯟꯗꯨꯅ ꯂꯩꯔꯤꯕ ꯃꯐꯝ ꯑꯗꯨꯗ ꯑꯃꯨꯛ ꯂꯥꯛꯂꯤ꯫ ꯃꯁꯤꯗ ꯃꯍꯥꯛꯀꯤ ꯅꯨꯄꯤ ꯍꯦꯜꯒꯥꯅ ꯐ꯭ꯂꯣꯀꯤꯗ ꯏꯁꯤꯡ ꯈꯔ ꯄꯤꯊꯛꯑꯝꯃꯤ꯫ ꯐ꯭ꯂꯣꯀꯤꯅꯁꯨ ꯏꯁꯤꯡ ꯑꯁꯤ ꯑꯣꯛꯇꯦ, ꯑꯃꯨꯛꯀꯁꯨ ꯄꯤꯔꯛꯎ ꯍꯥꯏꯗꯨꯅ ꯍꯦꯜꯒꯥꯅ ꯀꯟꯒꯦ ꯇꯧꯗꯨꯅ ꯂꯩꯔꯤꯉꯩ ꯔꯦꯒꯅꯔꯁꯤ ꯃꯐꯝꯁꯤꯗ ꯂꯥꯛꯂꯤ꯫ ꯍꯦꯜꯒꯥꯗꯤ ꯔꯦꯒꯅꯔ ꯎꯕꯗ ꯃꯄꯨꯔꯣꯏꯕ ꯐ꯭ꯂꯣꯀꯤꯕꯨ ꯍꯥꯠꯈꯤꯗ꯭ꯔꯥ ꯍꯥꯏꯕꯒꯤ ꯄꯥꯈꯠꯇꯨꯅ ꯌꯥꯝꯅ ꯀꯤꯔꯤ꯫ ꯔꯦꯒꯅꯔꯅ ꯍꯦꯜꯒꯥꯒꯤ ꯃꯅꯥꯛꯇ ꯆꯪꯁꯜꯂꯝꯂꯒ ꯉꯔꯥꯡꯒꯤ ꯋꯥꯐꯝꯁꯤꯡꯗꯨ ꯐ꯭ꯂꯣꯀꯤꯗ ꯍꯥꯏꯈ꯭ꯔꯕ꯭ꯔꯥ ꯍꯥꯏꯗꯨꯅ ꯍꯪꯂꯤ꯫ ꯍꯦꯜꯒꯥꯅꯁꯨ ꯍꯥꯏꯗ꯭ꯔꯤ ꯍꯥꯏꯕꯒꯤ ꯏꯪꯒꯤꯠ ꯃꯉꯛ ꯍꯥꯏꯗꯨꯅ ꯏꯪꯒꯤꯠ ꯇꯧꯔꯛꯂꯤ꯫ ꯔꯦꯒꯅꯔꯅ ꯋꯥꯐꯝ ꯑꯗꯨ ꯂꯣꯠꯁꯤꯟꯗꯨꯅ ꯊꯝꯕꯗ ꯀꯥꯟꯅꯕ ꯀꯔꯤꯃꯠꯇ ꯐꯪꯂꯣꯏ, ꯀꯨꯏꯅ ꯂꯣꯠꯁꯤꯟꯗꯨꯅ ꯊꯝꯕꯁꯨ ꯌꯥꯒꯗꯕ ꯅꯠꯇꯦ, ꯑꯗꯨꯅ ꯍꯥꯏꯒꯗꯕ ꯂꯩꯔꯒꯗꯤ ꯐ꯭ꯂꯣꯀꯤꯗ ꯍꯥꯏꯗꯣꯛꯈ꯭ꯔꯣ ꯍꯥꯏꯗꯨꯅ ꯔꯦꯒꯅꯔꯁꯤ ꯑꯃꯨꯛ ꯊꯣꯛꯈ꯭ꯔꯦ꯫ ꯐ꯭ꯂꯣꯀꯤꯁꯨ ꯍꯦꯜꯒꯥꯒ ꯔꯦꯒꯅꯔꯒꯅ ꯉꯥꯡꯅꯔꯤꯕ ꯋꯥ ꯑꯁꯤ ꯇꯥꯕꯗꯒꯤ ꯔꯦꯒꯅꯔ ꯆꯠꯈ꯭ꯔꯕ ꯃꯇꯨꯡ ꯃꯍꯥꯛꯀꯤ ꯅꯨꯄꯤ ꯍꯦꯜꯒꯥꯗ ꯍꯧꯖꯤꯛ ꯅꯈꯣꯏꯅꯤꯅ ꯍꯥꯏꯅꯔꯤꯕ ꯋꯥꯐꯝꯗꯨ ꯀꯔꯤꯅꯣ, ꯅꯪꯅ ꯑꯩꯉꯣꯟꯗ ꯀꯔꯤꯃꯨꯛ ꯂꯣꯠꯂꯤꯕꯅꯣ ꯍꯥꯏꯗꯨꯅ ꯍꯪꯀꯠꯂꯛꯂꯤ꯫ ꯃꯁꯤꯗꯒꯤ ꯍꯦꯜꯒꯥꯅꯁꯨ ꯀꯞꯅ ꯏꯕꯥꯅꯤꯒꯤ ꯑꯣꯏꯕ ꯏꯆꯥꯅꯨꯄꯤ ꯅꯨꯡꯁꯤꯔꯕ ꯑꯗꯨ ꯉꯁꯤꯗꯤ ꯁꯪꯁꯥꯔꯁꯤꯗ ꯂꯩꯇ꯭ꯔꯦ, ꯏꯆꯥ ꯑꯗꯨ ꯂꯣꯛ ꯂꯥꯏꯍꯧ ꯇꯧꯔꯛꯄꯗ ꯃꯃꯥ ꯑꯃ ꯑꯣꯏꯅ ꯑꯩꯅ ꯀꯔꯤꯁꯨ ꯀꯟꯕ ꯉꯝꯍꯧꯗ꯭ꯔꯦ ꯍꯥꯏꯗꯨꯅ ꯀꯟꯅ ꯀꯞꯄꯛꯂꯤ꯫ ꯐ꯭ꯂꯣꯀꯤꯁꯨ ꯋꯥꯐꯝ ꯑꯁꯤ ꯇꯥꯕꯗ ꯑꯋꯥꯕ ꯃꯊꯛꯇ ꯑꯋꯥꯕ ꯑꯃꯃꯨꯛ ꯍꯥꯞꯀꯠꯂꯛꯇꯨꯅ ꯃꯊꯃꯣꯏꯁꯤ ꯁꯣꯛꯅ ꯂꯥꯎꯗꯨꯅ ꯀꯞꯆꯔꯤ꯫ ꯃꯊꯪꯒꯤ ꯁꯤꯟ ꯑꯁꯤꯗꯅ ꯕꯤꯌꯣꯟꯗ ꯑꯃꯨꯛ ꯂꯥꯛꯂꯤ꯫ ꯕꯤꯌꯣꯟꯁꯤ ꯍꯧꯖꯤꯛ ꯉꯁꯥꯏ ꯃꯥꯅ ꯊꯥꯛꯂꯝꯂꯤꯕ ꯂꯥꯡꯁꯤꯡꯗꯨ ꯌꯦꯡꯕ ꯂꯥꯛꯄꯗ ꯂꯥꯡꯁꯤꯡ ꯑꯁꯤ ꯂꯣꯏ ꯐꯛꯀꯥꯏꯗꯨꯅ ꯁꯥ ꯊꯨꯔꯝꯂꯕꯁꯨ ꯁꯥ ꯑꯃꯅ ꯑꯃꯨꯛ ꯆꯦꯟꯗꯨꯅ ꯆꯠꯈꯤꯕꯒꯤ ꯈꯨꯗꯝ ꯑꯁꯤ ꯐꯪꯂꯤ꯫ ꯕꯤꯌꯣꯟꯁꯨ ꯌꯥꯝ ꯁꯥꯎꯅ ꯏꯅ ꯆꯥꯏꯗꯨꯅ ꯆꯠꯈ꯭ꯔꯤꯕ ꯂꯝꯕꯤ ꯑꯁꯤꯗ ꯇꯞꯅ ꯈꯣꯡꯒꯨꯜ ꯂꯤꯔꯛꯄꯗ ꯂꯥꯡ ꯑꯃꯁꯨ ꯑꯃꯨꯛ ꯊꯨꯗꯦꯛꯇꯨꯅ ꯊꯝꯃꯝꯂꯤ꯫ ꯃꯁꯤꯗꯁꯨ ꯁꯥ ꯃꯈꯣꯡ ꯑꯃꯗꯤ ꯃꯐꯝꯁꯤꯗ ꯊꯝꯃꯝꯂꯒ ꯃꯁꯥꯗꯤ ꯀꯔꯤꯒꯨꯝꯕ ꯑꯆꯧꯕ ꯁꯥ ꯑꯃꯅ ꯑꯃꯨꯛ ꯆꯦꯟꯈꯤꯕꯒꯤ ꯈꯨꯗꯝ ꯑꯁꯤ ꯑꯃꯨꯛ ꯐꯪꯂꯤ꯫ ꯕꯤꯌꯣꯟꯅꯁꯨ
ꯊꯥꯗꯠꯂꯝꯂꯕ ꯁꯥ ꯃꯈꯣꯡ ꯑꯁꯤꯕꯨ ꯃꯍꯥꯛꯀꯤ ꯕꯦꯒꯇ ꯍꯥꯞꯆꯤꯟꯗꯨꯅ ꯂꯥꯡꯁꯤꯡ ꯑꯁꯤ ꯁꯦꯝꯖꯤꯟꯅꯕ ꯀꯟꯅ ꯍꯣꯠꯅꯔꯤ꯫ ꯃꯊꯪꯒꯤ ꯁꯤꯟ ꯑꯁꯤꯗꯅ ꯋꯦꯁꯦꯛꯁꯇ ꯑꯃꯨꯛ ꯂꯥꯛꯂꯦ꯫ ꯃꯁꯤꯗꯅ ꯋꯦꯁꯦꯛꯁꯀꯤ ꯂꯥꯟꯃꯤꯁꯤꯡꯁꯤ ꯃꯄꯥꯟꯗ ꯂꯥꯟꯒꯤ ꯇ꯭ꯔꯦꯟ ꯀꯟꯅ ꯇꯧꯗꯨꯅ ꯂꯩꯔꯤ꯫ ꯃꯅꯨꯡꯗꯅ ꯖꯨꯗꯤꯠꯀ ꯄꯣꯔꯗꯦꯟꯁꯤꯌꯁ ꯍꯥꯏꯔꯤꯕ ꯖꯨꯗꯤꯠꯄꯨ ꯂꯥꯏꯔꯤꯛ ꯇꯝꯕꯤꯒꯗꯧꯔꯤꯕ ꯅꯤꯄꯥ ꯑꯁꯤꯒ ꯋꯥꯔꯤ ꯈꯔ ꯁꯥꯟꯅꯗꯨꯅ ꯂꯩꯔꯤ꯫ ꯖꯨꯗꯤꯠꯅ ꯄꯣꯔꯗꯦꯟꯁꯤꯌꯁ ꯍꯥꯏꯔꯤꯕ ꯅꯤꯄꯥ ꯑꯁꯤꯗ ꯅꯪꯅ ꯐ꯭ꯔꯦꯡꯀꯤꯌꯥꯒꯤ ꯇ꯭ꯔꯣꯏ ꯍꯥꯏꯔꯤꯕ ꯂꯝ ꯑꯗꯨꯗꯒꯤꯅꯦ ꯍꯥꯏꯕꯅꯤꯅ ꯄꯦꯔꯤꯁ ꯁꯤꯇꯤ ꯑꯗꯨꯒꯤ ꯄꯥꯎꯁꯨ ꯁꯣꯏꯗꯅ ꯇꯥꯔꯝꯒꯅꯤ꯫ ꯁꯤꯇꯤ ꯑꯗꯨ ꯔꯦꯒꯅꯔ ꯍꯣꯏꯅ ꯂꯨꯠ ꯇꯧꯈ꯭रे ꯍꯥꯏꯅ ꯇꯥꯏ꯫ ꯃꯗꯨꯒꯤ ꯃꯔꯝꯗ ꯑꯩꯉꯣꯟꯗ ꯈꯔ ꯈꯪꯍꯜꯂꯨ ꯍꯥꯏꯔꯤ꯫ ꯄꯣꯔꯗꯦꯟꯁꯤꯌꯁꯅ ꯃꯗꯨꯒꯤ ꯂꯥꯏꯕꯛ ꯊꯤꯕ ꯊꯧꯗꯣꯛ ꯑꯗꯨ ꯈꯪꯗꯕ ꯃꯤ ꯑꯃꯠꯇ ꯂꯩꯔꯝꯃꯔꯣꯏ꯫ ꯌꯨꯔꯣꯞꯀꯤ ꯂꯩꯕꯥꯛ ꯄꯨꯝꯕꯗ ꯄꯦꯔꯤꯁꯀꯤ ꯁꯤꯇꯤꯗ ꯂꯨꯠ ꯇꯧꯈꯤꯕꯒꯤ ꯋꯥꯔꯤ ꯑꯗꯨꯅ ꯋꯥꯏ ꯆꯥꯏꯈ꯭ꯔꯕꯅꯤ꯫ ꯄꯦꯔꯤꯁꯀꯤ ꯑꯣꯏꯕ ꯂꯥꯟꯃꯤꯁꯤꯡ ꯑꯃꯗꯤ ꯃꯤꯌꯥꯝꯗꯨꯅꯗꯤ ꯃꯐꯝꯗꯨ ꯉꯥꯛ ꯁꯦꯟꯅꯕ ꯀꯟꯅ ꯍꯣꯠꯅꯕꯅꯤ꯫ ꯑꯗꯨꯕꯨ ꯑꯋꯥꯡꯂꯝꯒꯤ ꯃꯤꯁꯤꯡ ꯑꯗꯨꯒꯤ ꯃꯔꯛꯇ ꯃꯈꯣꯏꯒꯤ ꯂꯨꯆꯤꯡꯕ ꯑꯣꯏꯔꯤꯕ ꯔꯦꯒꯅꯔ ꯂꯣꯔꯕ꯭ꯔꯨꯛ ꯍꯥꯏꯔꯤꯕ ꯅꯤꯄꯥ ꯑꯗꯨꯅ ꯑꯁꯤꯕ ꯁꯥꯗꯨꯅ ꯁꯤꯇꯤ ꯑꯗꯨꯗ ꯆꯪꯁꯤꯜꯂꯛꯇꯨꯅ ꯃꯍꯥꯛꯀꯤ ꯃꯤꯅꯝꯕ ꯊꯕꯛ ꯑꯗꯨꯅ ꯁꯤꯇꯤ ꯑꯗꯨꯕꯨ ꯂꯨꯠ ꯇꯧꯕ ꯉꯝꯈ꯭ꯔꯤꯕꯅꯤ꯫ ꯑꯗꯨꯕꯨ ꯔꯦꯒꯅꯔ ꯍꯥꯏꯔꯤꯕ ꯅꯤꯄꯥ ꯑꯗꯨꯅ ꯏꯁꯣꯔꯗꯁꯨ ꯃꯤꯅꯝꯗꯨꯅ ꯑꯁꯤꯕ ꯁꯥꯈꯤꯕꯒꯤꯗꯃꯛ ꯍꯧꯖꯤꯛꯇꯤ ꯃꯍꯥꯛꯄꯨ ꯁꯤꯔꯝꯃꯗꯤ ꯐꯒꯗꯕꯅꯤ ꯍꯥꯏꯗꯨꯅ ꯃꯊꯟꯇ ꯌꯥꯝ ꯁꯥꯎꯅ ꯁꯣꯟꯖꯔꯤ꯫ ꯖꯨꯗꯤꯠꯅ ꯑꯃꯨꯛ ꯃꯗꯨꯗ ꯑꯋꯥꯡꯂꯝꯒꯤ ꯃꯤꯁꯤꯡꯒꯤ ꯂꯨꯆꯤꯡꯕ ꯑꯣꯏꯅ ꯂꯥꯛꯂꯤꯕ ꯔꯦꯒꯅꯔ ꯍꯥꯏꯔꯤꯕ ꯅꯤꯄꯥ ꯑꯗꯨꯒ ꯃꯇꯝ ꯆꯨꯞꯄꯗ ꯄꯨꯟꯗꯨꯅ ꯂꯩꯕ ꯑꯦꯊꯦꯜꯁꯇꯦꯟ ꯀꯧꯕ ꯈ꯭ꯔꯤꯁꯇꯤꯌꯟꯒꯤ ꯄꯥꯁꯇꯔ ꯑꯃ ꯌꯥꯎꯕꯅꯤ꯫ ꯃꯍꯥꯛꯀꯤ ꯃꯔꯝꯗꯒꯗꯤ ꯅꯪꯅ ꯄꯥꯎ ꯇꯥꯕꯒ ꯂꯩꯕ꯭ꯔꯥ ꯍꯥꯏꯗꯨꯅ ꯍꯪꯂꯤ꯫ ꯅꯤꯄꯥꯁꯤꯅ ꯌꯥꯝ ꯁꯥꯎꯅ ꯃꯍꯥꯛꯅ ꯈ꯭ꯔꯤꯁꯇꯤꯌꯟꯒꯤ ꯄꯥꯁꯇꯔ ꯑꯃ ꯑꯣꯏꯔꯒ ꯑꯋꯥꯡꯂꯝꯒꯤ ꯃꯤꯁꯤꯡ ꯑꯗꯨꯒ ꯄꯨꯟꯗꯨꯅ ꯄꯥꯞ ꯑꯣꯏꯒꯗꯕ ꯊꯕꯛ ꯃꯌꯥꯝ ꯑꯃ ꯇꯧꯔꯕꯅꯤꯅ ꯃꯍꯥꯛꯁꯨ ꯄꯥꯡ ꯇꯤꯡꯗꯨꯅ ꯍꯥꯠꯀꯗꯕꯅꯤ ꯍꯥꯏꯔꯛꯂꯤ꯫ ꯃꯈꯣꯏꯅꯤꯅ ꯉꯁꯥꯏꯗꯒꯤ ꯋꯥꯔꯤ ꯁꯥꯟꯅ ꯇꯧꯔꯤꯕ ꯊꯕꯛ ꯑꯁꯤ ꯖꯨꯗꯤꯠꯄꯨ ꯂꯥꯏ ꯌꯦꯛꯄ ꯇꯝꯕꯤꯅꯕꯒꯤꯗꯃꯛꯇ ꯔꯪ ꯈꯔ ꯅꯤꯄꯥꯁꯤꯅ ꯁꯦꯝꯂꯤꯕꯅꯤ꯫ ꯃꯆꯨꯁꯤꯡ ꯑꯁꯤ ꯁꯦꯝꯕ ꯂꯣꯏꯕꯗꯒꯤ ꯖꯨꯗꯤꯠꯄꯨ ꯂꯥꯏ ꯌꯦꯛꯄ ꯑꯁꯤ ꯇꯝꯕꯤꯈ꯭ꯔꯦ꯫ ꯃꯁꯤꯗꯒꯤ ꯁꯤꯟꯁꯤ ꯍꯣꯡꯈꯤꯗꯨꯅ ꯅꯤꯡꯊꯧ ꯑꯦꯒꯕꯥꯠꯇ ꯖꯨꯗꯤꯠꯅ ꯔꯦꯒꯅꯔꯅ ꯑꯁꯤꯕ ꯁꯥꯗꯨꯅ ꯆꯪꯂꯒ ꯄꯦꯔꯤꯁꯄꯨ ꯈꯨꯗꯨꯝ ꯆꯟꯈ꯭ꯔꯦ ꯍꯥꯏꯕ ꯄꯥꯎ ꯑꯁꯤ ꯇꯝꯈ꯭ꯔꯦ꯫ ꯑꯦꯒꯕꯥꯠꯅꯁꯨ ꯔꯦꯒꯅꯔꯒꯤ ꯑꯣꯏꯕ ꯑꯅꯧꯕ ꯋꯥꯈꯜꯂꯣꯟ ꯍꯩꯁꯤꯡꯂꯕ ꯑꯗꯨ ꯌꯥꯏ ꯍꯥꯏꯗꯨꯅ ꯊꯥꯒꯠꯂꯝꯃꯤ꯫ ꯖꯨꯗꯤꯠꯅ ꯑꯃꯨꯛ ꯑꯦꯊꯦꯜꯁꯇꯦꯟꯒꯤ ꯃꯔꯝꯗꯗꯤ ꯀꯔꯤꯝꯇ ꯃꯥꯅ ꯈꯪꯉꯝꯗꯦ ꯍꯥꯏꯔꯤ꯫ ꯑꯦꯒꯕꯥꯠꯅ ꯑꯩꯒꯤ ꯅꯨꯡꯁꯤꯔꯕ ꯃꯔꯨꯞ ꯑꯦꯊꯦꯜꯁꯇꯦꯟ ꯑꯗꯨ ꯅꯪꯒꯤ ꯊꯃꯣꯏ ꯑꯃꯗꯤ ꯅꯪꯒꯤ ꯅꯆꯥꯅꯨꯄꯥ ꯑꯣꯏꯔꯤꯕ ꯑꯦꯜꯐ꯭ꯔꯦꯗꯀꯤ ꯊꯃꯣꯏꯗ ꯍꯤꯡꯂꯤꯕꯅꯤ꯫ ꯏꯁꯣꯔꯒꯤ ꯁꯦꯡꯂꯕ ꯃꯤꯑꯣꯏ ꯑꯦꯊꯦꯜꯁꯇꯦꯟꯅ ꯅꯪꯕꯨ ꯈꯟꯗꯨꯅ ꯏꯁꯨ ꯑꯦꯜꯐ꯭ꯔꯦꯗꯄꯨ ꯕꯣꯔ ꯑꯣꯏꯅ ꯄꯤꯕꯤꯔꯕꯅꯤ꯫ ꯕꯨꯙꯤ ꯂꯧꯁꯤꯡ ꯆꯥꯎꯔꯕ ꯑꯩꯈꯣꯏꯒꯤ ꯏꯁꯣꯔꯒ ꯌꯥꯝꯅ ꯅꯛꯅꯕ ꯑꯦꯊꯦꯜꯁꯇꯦꯟꯒꯤ ꯑꯉꯥꯡ ꯑꯃꯕꯨ ꯅꯪꯅ ꯄꯣꯛꯄ ꯉꯝꯕ ꯍꯥꯏꯕꯁꯤ ꯅꯪꯒꯤꯁꯨ ꯆꯥꯎꯊꯣꯛꯆꯅꯤꯡꯉꯥꯏꯅꯤ ꯍꯥꯏꯔꯤ꯫ ꯖꯨꯗꯤꯠꯅ ꯃꯁꯥ ꯃꯊꯟꯇ ꯋꯥꯈꯜꯁꯦ ꯍꯟꯊꯖꯗꯨꯅ ꯑꯩꯗꯤ ꯄꯥꯄꯤ ꯍꯥꯏꯕ ꯃꯤꯡꯊꯣꯟ ꯑꯗꯨ ꯐꯪꯕ ꯌꯥꯔꯕ ꯅꯨꯄꯤ ꯑꯃꯅꯤ ꯍꯥꯏꯔꯛꯂꯤ꯫ ꯑꯦꯒꯕꯥꯠꯅ ꯑꯩꯈꯣꯏ ꯃꯤꯑꯣꯏꯕ ꯑꯣꯏꯅ ꯄꯣꯛꯂꯕ ꯈꯨꯗꯤꯡꯃꯛ ꯄꯥꯞ ꯇꯧꯗꯕ ꯃꯤ ꯑꯃꯠꯇ ꯂꯩꯇꯦ꯫ ꯑꯩꯈꯣꯏ ꯈꯨꯗꯤꯡꯃꯛ ꯄꯥꯄꯤ ꯉꯥꯛꯇꯅꯤ꯫ ꯑꯩꯈꯣꯏꯅ ꯁꯤꯗ꯭ꯔꯤꯕ ꯃꯈꯩꯗꯤ ꯅꯄꯨꯛꯅꯤꯡ ꯑꯗꯨ ꯍꯟꯊꯕ ꯋꯥꯈꯜ ꯈꯟꯒꯅꯨ ꯍꯥꯏꯗꯨꯅ ꯃꯃꯧ ꯑꯁꯤ ꯊꯦꯝꯖꯤꯟꯕꯤꯈ꯭ꯔꯦ꯫ ꯃꯊꯪꯒꯤ ꯁꯤꯟ ꯑꯁꯤꯗꯅ ꯄꯦꯔꯤꯁꯇ ꯑꯃꯨꯛ ꯂꯥꯛꯂꯤ꯫ ꯃꯁꯤꯗ ꯂꯥꯏꯔꯤꯛ ꯂꯥꯏꯁꯨ ꯍꯩꯔꯕ ꯑꯣꯖꯥ ꯑꯃꯅ ꯔꯣꯂꯣꯕꯨ ꯂꯥꯏꯔꯤꯛ ꯇꯥꯛꯄꯤꯅꯕ ꯀꯟꯅ ꯍꯣꯠꯅꯔꯤ꯫ ꯑꯣꯖꯥ ꯑꯣꯏꯅ ꯂꯥꯛꯂꯤꯕ ꯑꯍꯟ ꯑꯁꯤꯅ ꯔꯣꯂꯣꯗ ꯍꯥꯏꯔꯛꯄ ꯋꯥꯍꯩ ꯈꯨꯗꯤꯡꯃꯛ ꯔꯣꯂꯣꯁꯨ ꯆꯞ ꯃꯥꯟꯅꯅ ꯑꯗꯨꯃꯛ ꯈꯨꯝꯗꯨꯅ ꯂꯩꯔꯤ꯫ ꯃꯁꯤꯗꯒꯤ ꯂꯥꯏꯔꯤꯛ ꯇꯥꯛꯀꯅꯤ ꯍꯥꯏꯗꯨꯅ ꯂꯥꯛꯂꯤꯕ ꯑꯣꯖꯥ ꯑꯁꯤ ꯁꯥꯎꯔꯛꯇꯨꯅ ꯔꯣꯂꯣꯗ ꯊꯤꯅ ꯉꯥꯡꯕ ꯋꯥꯍꯩ ꯈꯔꯁꯨ ꯌꯥꯎꯔꯤ꯫ ꯃꯁꯤꯁꯨ ꯔꯣꯂꯣꯅ ꯑꯃꯨꯛ ꯇꯝꯃꯛꯇꯨꯅ ꯑꯣꯖꯥ ꯑꯁꯤꯗ ꯆꯞ ꯃꯥꯟꯅꯅ ꯑꯗꯨꯃꯛ ꯉꯥꯡꯗꯨꯅ ꯂꯩꯔꯤ꯫ ꯑꯣꯖꯥ ꯑꯁꯤꯅ ꯌꯥꯔꯔꯣꯏ ꯈꯪꯕꯗꯒꯤ ꯔꯣꯂꯣꯒꯤ ꯃꯅꯥꯛꯇ ꯆꯪꯁꯤꯟꯗꯨꯅ ꯃꯈꯨꯠꯅ ꯁꯥꯏꯟ ꯇꯧꯗꯨꯅ ꯔꯣꯂꯣꯕꯨ ꯌꯥꯟ ꯇꯥꯅꯕ ꯀꯟꯅ ꯍꯣꯠꯅꯔꯝꯃꯤ꯫ ꯔꯣꯂꯣꯁꯨ ꯅꯤꯄꯥ ꯑꯁꯤꯅ ꯉꯥꯡꯂꯤꯕꯁꯤꯡꯁꯤ ꯑꯃꯠꯇ ꯌꯥꯟ ꯇꯥꯗꯕꯗꯒꯤ ꯁꯨꯝ ꯁꯥꯎꯒꯠꯂꯛꯇꯨꯅ ꯃꯐꯝꯁꯤꯗ ꯂꯩꯔꯤꯕ ꯂꯥꯏꯔꯤꯛ ꯂꯥꯏꯁꯨ ꯄꯣꯠ ꯆꯩꯁꯤꯡꯁꯤ ꯂꯣꯏꯅ ꯂꯪꯈꯥꯏꯔꯛꯇꯨꯅ ꯑꯣꯖꯥ ꯑꯁꯤ ꯐꯥꯎꯕꯗ ꯐꯨꯊꯔꯛꯂꯤ꯫ ꯃꯥꯕꯨ ꯂꯥꯏꯔꯤꯛ ꯇꯥꯛꯀꯅꯤ ꯍꯥꯏꯗꯨꯅ ꯂꯥꯛꯂꯤꯕ ꯑꯍꯟ ꯑꯁꯤ ꯐꯨꯔꯝꯂꯒ ꯔꯣꯂꯣ ꯑꯁꯤ ꯀꯥꯗꯒꯤ ꯊꯣꯛꯈ꯭ꯔꯦ꯫ ꯃꯊꯪꯒꯤ ꯁꯤꯟ ꯑꯁꯤꯗꯅ ꯕꯤꯌꯣꯟꯗ ꯑꯃꯨꯛ ꯂꯥꯛꯂꯤ꯫ ꯕꯤꯌꯣꯟꯅ ꯎꯟ ꯃꯔꯛ ꯑꯁꯤꯗ ꯃꯍꯥꯛꯅ ꯊꯥꯛꯂꯝꯕ ꯂꯥꯡ ꯑꯗꯨ ꯌꯦꯡꯕ ꯂꯥꯛꯄꯗ ꯉꯁꯤꯗꯤ ꯁꯥ ꯑꯃꯠꯇ ꯊꯨꯔꯝꯗꯕꯒꯤ ꯈꯨꯗꯝ ꯑꯃ ꯐꯪꯂꯤ꯫ ꯃꯍꯥꯛꯅ ꯆꯪꯁꯤꯟꯗꯨꯅ ꯂꯥꯡꯁꯤꯡ ꯑꯁꯤ ꯁꯦꯝꯖꯤꯜꯂꯤꯉꯩ ꯃꯃꯥꯡꯗ ꯆꯥꯎꯔꯕ ꯁꯑꯣꯝ ꯑꯃ ꯃꯉꯣꯟꯗ ꯃꯨꯟꯅ ꯌꯦꯡꯗꯨꯅ ꯈꯣꯡꯗꯨꯅ ꯂꯩꯕꯁꯤ ꯎꯔꯤ꯫ ꯕꯤꯌꯣꯟꯁꯨ ꯁꯑꯣꯝꯁꯤꯗ ꯃꯤꯐꯝ ꯍꯣꯡꯗꯕꯤꯗ ꯃꯥꯒꯤ ꯈꯨꯠꯂꯥꯏ ꯑꯁꯤ ꯁꯠꯇꯣꯛꯀꯦ ꯇꯧꯕꯗ ꯍꯥꯄꯛꯄ ꯀꯥꯎꯕꯗꯒꯤ ꯈꯨꯠꯂꯥꯏ ꯑꯁꯤ ꯌꯥꯎꯔꯝꯗ꯭ꯔꯦ꯫ ꯁꯑꯣꯝꯁꯤ ꯈꯣꯡꯒꯩ ꯈꯣꯡꯉꯝꯃꯒ ꯍꯜꯂꯒ ꯆꯠꯈ꯭ꯔꯦ꯫ ꯃꯁꯤꯗꯒꯤ ꯁꯤꯟꯁꯤ ꯑꯃꯨꯛ ꯍꯣꯡꯈꯤꯗꯨꯅ ꯃꯥꯔꯁꯤꯌꯥꯗ ꯑꯃꯨꯛ ꯂꯥꯛꯂꯤ꯫ ꯃꯁꯤꯗ ꯑꯦꯊꯦꯜꯋꯨꯜꯐꯅ ꯂꯨꯆꯤꯡꯕ ꯋꯦꯁꯦꯛꯁꯀꯤ ꯂꯥꯟꯃꯤꯁꯤꯡꯁꯤꯒ ꯂꯣꯏꯅꯅ ꯃꯥꯔꯁꯤꯌꯥꯒꯤ ꯃꯍꯥꯔꯥꯅꯤ ꯀ꯭ꯋꯤꯟꯇꯤꯠ ꯑꯃꯗꯤ ꯃꯆꯥꯅꯨꯄꯥꯕꯨ ꯋꯦꯁꯦꯛꯁꯇꯥꯅ ꯄꯣꯔꯛꯅꯕꯒꯤꯗꯃꯛ ꯃꯥꯔꯁꯤꯌꯥꯒꯤ ꯂꯥꯟꯃꯤꯁꯤꯡꯅ ꯎꯗꯅꯕ ꯎꯃꯪꯁꯤꯡꯁꯤ ꯐꯥꯎꯗꯨꯅ ꯂꯥꯛꯄꯗ ꯋꯥꯃꯟꯕꯗꯒꯤ ꯃꯈꯣꯏ ꯃꯐꯝ ꯑꯃꯗ ꯄꯣꯊꯥꯔꯝꯃꯤ꯫ ꯍꯧꯖꯤꯛ ꯃꯐꯝꯁꯤ ꯌꯥꯝꯅ ꯈꯨꯗꯣꯡꯆꯥꯗꯕ ꯏꯪꯕ ꯃꯐꯝ ꯑꯃꯁꯨ ꯑꯣꯏꯔꯤ꯫ ꯀ꯭ꯋꯤꯟꯇꯤꯠꯅ ꯃꯍꯥꯛꯀꯤ ꯄꯤꯛꯂꯤꯕ ꯑꯉꯥꯡ ꯑꯁꯤꯕꯨ ꯏꯪꯕꯗꯒꯤ ꯅꯥꯔꯅꯤ ꯈꯟꯕꯗꯒꯤ ꯑꯦꯊꯜꯗ ꯃꯐꯝꯁꯤꯗ ꯃꯩ ꯈꯔ ꯍꯧꯗꯕ ꯌꯥꯔꯣꯏ ꯍꯥꯏꯔꯝꯃꯤ꯫ ꯑꯦꯊꯜꯅ ꯃꯐꯝ ꯑꯁꯤ ꯎꯟꯅ ꯄꯨꯡꯀꯨꯞ ꯀꯨꯞꯁꯟꯗꯨꯅ ꯂꯩꯕ ꯃꯐꯝ ꯑꯣꯏꯕꯅ ꯃꯩ ꯍꯧꯕ ꯌꯥꯔꯣꯏ ꯈꯟꯕꯗꯒꯤ ꯃꯐꯝꯁꯤꯗ ꯃꯩ ꯍꯧꯕ ꯍꯥꯏꯕꯁꯤ ꯑꯣꯏꯊꯣꯛꯇꯕꯅꯤ꯫ ꯍꯧꯖꯤꯛꯁꯨ ꯑꯩꯈꯣꯏ ꯃꯥꯔꯁꯤꯌꯥꯒꯤ ꯖꯒꯥ ꯑꯃꯗ ꯂꯩꯔꯤꯕꯅꯤ꯫ ꯑꯩꯈꯣꯏꯕꯨ ꯃꯥꯔꯁꯤꯌꯥꯒꯤ ꯂꯥꯟꯃꯤꯁꯤꯡꯅꯁꯨ ꯊꯤꯔꯝꯒꯅꯤ꯫ ꯑꯗꯨꯅ ꯃꯐꯝꯁꯤ ꯊꯥꯗꯣꯛꯇꯨꯅ ꯄꯔꯕꯠ ꯆꯠꯅꯕ ꯇꯧꯁꯤ ꯍꯥꯏꯔꯤ꯫ ꯀ꯭ꯋꯤꯟꯇꯤꯠꯅ ꯑꯦꯊꯜꯗ ꯑꯩꯒꯤ ꯄꯤꯛꯂꯤꯕ ꯏꯆꯥꯁꯤꯗ ꯌꯦꯡꯉꯨ ꯏꯪꯃꯟꯕꯗꯒꯤ ꯑꯉꯥꯡ ꯑꯁꯤ ꯅꯥꯒꯗꯧꯔꯦ꯫ ꯏꯃꯥ ꯏꯆꯥꯁꯤ ꯆꯥꯛ ꯂꯥꯝꯕꯅꯁꯨ ꯂꯣꯏꯔꯕꯅꯤ ꯍꯥꯏꯔꯛꯂꯤ꯫ ꯃꯁꯤꯗꯒꯤ ꯑꯦꯊꯜꯅꯁꯨ ꯃꯍꯥꯛꯀꯤ ꯐꯤꯖꯤꯗꯒꯤ ꯆꯥꯅꯕ ꯁꯥ ꯃꯇꯨꯝ ꯃꯥꯟꯕ ꯑꯃ ꯄꯨꯊꯣꯔꯛꯂꯤ꯫ ꯀ꯭ꯋꯤꯟꯇꯤꯠꯅ ꯃꯗꯨꯗꯤ ꯑꯩꯈꯣꯏ ꯆꯥꯕ ꯉꯝꯃꯣꯏ ꯍꯥꯏꯔꯝꯃꯤ꯫ ꯑꯦꯊꯜꯅ
ꯅꯪ ꯑꯃꯗꯤ ꯅꯪꯒꯤ ꯅꯆꯥꯅ ꯍꯤꯡꯒꯦ ꯍꯥꯏꯔꯕꯗꯤ ꯃꯁꯤ ꯆꯥꯒꯗꯕꯅꯤ ꯍꯥꯏꯗꯨꯅ ꯅꯝꯗꯨꯅ ꯄꯤꯁꯟꯈ꯭ꯔꯦ꯫ ꯀ꯭ꯋꯤꯟꯇꯤꯁꯨ ꯎꯄꯥꯏ ꯂꯩꯇꯕꯗꯒꯤ ꯑꯦꯊꯜꯅ ꯄꯤꯔꯛꯂꯤꯕ ꯄꯣꯠ ꯑꯁꯤ ꯍꯩꯅꯗ ꯆꯥꯔꯤ꯫ ꯑꯦꯊꯜꯅ ꯃꯃꯥꯝꯆꯥꯅ ꯏꯪꯉꯤꯕꯁꯨ ꯎꯕꯗ ꯃꯍꯥꯛꯅ ꯏꯜꯂꯤꯕ ꯐꯤ ꯑꯁꯤ ꯃꯃꯥꯝꯆꯥꯁꯤꯗ ꯏꯜꯍꯟꯗꯨꯅ ꯃꯐꯝꯁꯤꯗꯒꯤ ꯊꯥꯗꯣꯛꯇꯨꯅ ꯆꯠꯈꯤꯅꯕ ꯁꯦꯝ ꯁꯥꯈ꯭ꯔꯦ꯫ ꯃꯁꯤꯗꯒꯤ ꯁꯤꯟꯁꯤ ꯑꯃꯨꯛ ꯍꯣꯡꯈꯤꯗꯨꯅ ꯕꯤꯌꯣꯟꯒꯤ ꯁꯤꯟꯗ ꯑꯃꯨꯛ ꯂꯥꯛꯂꯤ꯫ ꯕꯤꯌꯣꯟꯁꯤ ꯃꯍꯥꯛꯀꯤ ꯁꯪꯁꯤꯗ ꯑꯃꯨꯛ ꯍꯜꯂꯛꯂꯤ꯫ ꯃꯍꯥꯛꯅ ꯃꯩ ꯍꯧꯒꯠꯅꯕꯒꯤꯗꯃꯛ ꯁꯤꯡ ꯈꯔ ꯔꯦꯗꯤ ꯇꯧꯗꯨꯅ ꯂꯩꯔꯤꯉꯩ ꯀꯥꯆꯤꯟ ꯑꯃꯗ ꯇꯨꯡꯒ꯭ꯔꯨ ꯑꯃ ꯂꯩꯕ ꯎꯔꯦ꯫ ꯇꯨꯡꯒ꯭ꯔꯨꯁꯤꯕꯨ ꯃꯍꯥꯛꯅ ꯂꯧꯊꯣꯛꯇꯨꯅ ꯐꯛꯇꯣꯛꯇꯨꯅ ꯌꯦꯡꯂꯨꯕꯗ ꯌꯨ ꯈꯔ ꯌꯥꯎꯗꯨꯅ ꯂꯩꯔꯝꯂꯤ꯫ ꯃꯇꯝ ꯀꯨꯏꯅ ꯂꯤꯗꯨꯅ ꯊꯝꯂꯕ ꯌꯨ ꯑꯁꯤ ꯎꯕꯗ ꯕꯤꯌꯣꯟꯁꯨ ꯍꯔꯥꯎꯗꯨꯅ ꯈꯔ ꯊꯛꯆꯤꯜꯂꯦ꯫ ꯃꯁꯤ ꯊꯛꯂꯨꯕꯗꯒꯤ ꯃꯄꯥꯡꯒꯜ ꯑꯁꯤ ꯀꯟꯈꯠꯂꯛꯇꯨꯅ ꯍꯔꯥꯎꯗꯨꯅ ꯂꯥꯎ ꯈꯣꯡꯕ ꯍꯧꯈ꯭ꯔꯦ꯫ ꯁꯤꯟꯁꯤ ꯅꯨꯡꯗꯥꯡꯗ ꯑꯃꯨꯛ ꯂꯥꯛꯇꯨꯅ ꯕꯤꯌꯣꯟ ꯑꯁꯤ ꯃꯄꯥꯟꯗ ꯃꯩ ꯇꯦꯛꯇꯨꯅ ꯉꯁꯥꯏ ꯃꯍꯥꯛꯅ ꯐꯪꯈꯤꯕ ꯌꯨ ꯑꯗꯨ ꯑꯗꯨꯃꯛ ꯊꯛꯇꯨꯅ ꯂꯩꯔꯤ꯫ ꯃꯍꯥꯛꯅ ꯍꯧꯖꯤꯛ ꯌꯨꯒꯤ ꯅꯤꯁꯥꯁꯤꯅ ꯁꯥꯒꯤ ꯈꯣꯟꯖꯦꯜ ꯀꯌꯥ ꯁꯥꯗꯨꯅ ꯃꯊꯟꯗ ꯂꯥꯎ ꯈꯣꯡꯗꯨꯅ ꯍꯔꯥꯎꯅ ꯂꯩꯔꯝꯕꯗꯒꯤ ꯇꯨꯝꯊꯈ꯭ꯔꯦ꯫ ꯃꯁꯤꯗꯒꯤ ꯁꯤꯟꯁꯤ ꯑꯃꯨꯛ ꯑꯌꯨꯛꯇ ꯑꯃꯨꯛ ꯂꯥꯛꯂꯤ꯫ ꯑꯌꯨꯛꯁꯤꯗ ꯕꯤꯌꯣꯟ ꯑꯁꯤ ꯃꯄꯥꯟꯗ ꯇꯨꯝꯂꯕꯅꯤꯅ ꯎꯟꯅ ꯃꯁꯥꯁꯤ ꯄꯨꯡꯀꯨꯞ ꯀꯨꯞꯁꯜꯂꯝꯂꯤ꯫ ꯃꯍꯥꯛꯅ ꯃꯤꯀꯞ ꯊꯣꯛꯂꯛꯇꯨꯅ ꯂꯩꯊꯣꯛꯇꯨꯅ ꯌꯦꯡꯂꯨꯕꯗꯗꯤ ꯉꯁꯥꯏ ꯃꯍꯥꯛꯀ ꯊꯦꯡꯅꯈꯤꯕ ꯁꯑꯣꯝ ꯑꯗꯨꯅ ꯃꯍꯥꯛꯀꯤ ꯃꯥꯏꯀꯩ ꯇꯝꯅ ꯆꯪꯁꯜꯂꯝꯂꯒ ꯑꯃꯨꯛ ꯍꯜꯂꯒ ꯆꯠꯈꯤꯕ ꯑꯁꯤ ꯎꯔꯦ꯫ ꯃꯁꯤꯗꯒꯤ ꯕꯤꯌꯣꯟꯁꯨ ꯁꯑꯣꯝꯁꯤꯗ ꯃꯨꯟꯅ ꯌꯦꯡꯗꯨꯅ ꯑꯁꯥꯎꯕ ꯃꯤꯠꯌꯦꯡ ꯑꯃꯒ ꯂꯣꯏꯅꯅ ꯋꯥꯈꯜ ꯑꯃ ꯈꯟꯗꯨꯅ ꯂꯩꯈ꯭ꯔꯦ꯫ ꯃꯁꯤꯗꯒꯤ ꯁꯤꯟꯁꯤ ꯑꯃꯨꯛ ꯀꯦꯇꯤꯀꯠꯇ ꯑꯃꯨꯛ ꯂꯥꯛꯂꯤ꯫ ꯃꯁꯤꯗ ꯔꯦꯒꯅꯔꯅ ꯉꯥ ꯈꯔ ꯁꯦꯝꯅ ꯃꯍꯥꯛꯀꯤ ꯃꯆꯥꯁꯤꯡ ꯑꯃꯗꯤ ꯏꯁꯂꯣꯛꯄꯨ ꯃꯥꯒꯤ ꯃꯅꯥꯛꯇ ꯐꯝꯍꯟꯗꯨꯅ ꯊꯣꯔꯒꯤ ꯑꯣꯏꯕ ꯋꯥꯔꯤ ꯈꯔ ꯂꯤꯗꯨꯅ ꯇꯥꯍꯜꯂꯤ꯫ ꯔꯦꯒꯅꯔꯅ ꯋꯥꯔꯤꯁꯤ ꯂꯤꯅ ꯂꯣꯏꯁꯤꯜꯂꯛꯄꯗ ꯑꯉꯥꯡꯁꯤꯡꯁꯤꯗ ꯊꯣꯔꯒꯤ ꯑꯇꯣꯞꯄ ꯃꯤꯡ ꯑꯃꯁꯤ ꯍꯥꯕꯥꯔꯠ ꯀꯧꯏ ꯍꯥꯏꯗꯨꯅ ꯏꯁꯂꯣꯛꯇ ꯃꯨꯟꯅ ꯌꯦꯡꯂꯝꯃꯤ꯫ ꯑꯉꯥꯡꯁꯤꯡꯁꯤꯅ ꯕꯕꯥ ꯅꯪꯗꯤ ꯍꯥꯕꯥꯔꯠ ꯍꯥꯏꯔꯤꯕꯗꯨ ꯈꯪꯕ꯭ꯔꯥ ꯍꯥꯏꯗꯨꯅ ꯍꯪꯂꯤ꯫ ꯔꯦꯒꯅꯔꯅ ꯏꯁꯂꯣꯛꯇ ꯃꯨꯟꯅ ꯌꯦꯡꯗꯨꯅ ꯑꯩꯗꯤ ꯑꯃꯨꯛꯇ ꯊꯦꯡꯅꯗ꯭ꯔꯤ, ꯅꯣꯏꯒꯤ ꯃꯃꯥꯒꯗꯤ ꯊꯦꯡꯅꯈ꯭ꯔꯕꯅꯤ ꯍꯥꯏꯗꯨꯅ ꯋꯥꯔꯤ ꯃꯔꯛ ꯑꯁꯤꯗ ꯍꯥꯕꯥꯔꯠꯀꯤ ꯃꯤꯡ ꯍꯥꯞꯆꯤꯟꯗꯨꯅ ꯏꯁꯂꯣꯛꯇ ꯃꯔꯧ ꯂꯩꯕ ꯋꯥꯍꯩ ꯀꯌꯥ ꯐꯣꯡꯗꯣꯛꯂꯝꯃꯤ꯫ ꯏꯁꯂꯣꯛꯁꯨ ꯔꯦꯒꯅꯔꯅ ꯃꯉꯣꯟꯗ ꯀꯔꯦꯝꯅꯔꯦ ꯈꯪꯕꯗꯒꯤ ꯑꯉꯥꯡꯁꯤꯡꯁꯤꯕꯨ ꯆꯥꯛ ꯆꯥꯔꯨꯔꯁꯤ ꯍꯥꯏꯗꯨꯅ ꯍꯧꯗꯨꯅ ꯆꯠꯈ꯭ꯔꯦ꯫ ꯃꯆꯥꯅꯨꯄꯥ ꯎꯕꯥꯅ ꯆꯥꯛ ꯆꯥꯕ ꯆꯪꯉꯝꯗꯥꯏ ꯑꯁꯤꯗ ꯃꯄꯥ ꯔꯦꯒꯅꯔꯗ ꯕꯤꯌꯣꯟꯕꯨ ꯀꯔꯝ ꯀꯥꯟꯗ ꯍꯜꯂꯛꯀꯗꯣꯏꯅꯣ ꯍꯥꯏꯗꯨꯅ ꯍꯪꯂꯤ꯫ ꯔꯦꯒꯅꯔꯅꯁꯨ ꯎꯕꯥꯗ ꯅꯪꯒꯤ ꯅꯌꯥꯝꯕ ꯑꯗꯨ ꯀꯔꯝ ꯀꯥꯟꯗ ꯍꯜꯂꯛꯀꯗꯕꯅꯣ ꯍꯥꯏꯕꯗꯨ ꯑꯩꯁꯨ ꯈꯪꯗꯦ ꯍꯥꯏꯗꯨꯅ ꯑꯉꯥꯡꯁꯤꯡꯁꯤꯕꯨ ꯊꯥꯖꯤꯟꯈ꯭ꯔꯦ꯫ ꯑꯗꯨꯒ ꯃꯍꯥꯛꯀꯤ ꯃꯆꯥꯅꯨꯄꯥ ꯑꯍꯟ ꯕꯤꯌꯣꯟꯕꯨ ꯅꯤꯡꯁꯤꯡꯗꯨꯅ ꯂꯩꯍꯧꯔꯤ꯫ ꯁꯣꯝꯗꯁꯨ ꯕꯤꯌꯣꯟ ꯑꯁꯤ ꯃꯁꯥꯗ ꯃꯍꯥꯛꯀꯤ ꯈꯨꯠꯂꯥꯏ ꯅꯨꯡꯉꯥꯏꯁꯤꯡ ꯃꯇꯤꯛ ꯆꯥꯅ ꯍꯥꯞꯆꯤꯟꯗꯨꯅ ꯃꯐꯝ ꯑꯃꯗ ꯆꯠꯅꯕꯒꯤꯗꯃꯛ ꯊꯣꯛꯈ꯭ꯔꯦ꯫ ꯃꯍꯥꯛꯅ ꯖꯒꯥ ꯑꯃꯗ ꯂꯥꯛꯇꯨꯅ ꯇꯨꯃꯤꯟꯅ ꯂꯨꯝꯗꯨꯅ ꯂꯩꯔꯤ꯫ ꯃꯍꯥꯛꯅ ꯍꯧꯖꯤꯛ ꯇꯧꯔꯤꯕꯁꯤ ꯉꯁꯥꯏꯒꯤ ꯃꯍꯥꯛꯀꯤ ꯃꯅꯥꯛꯇ ꯍꯦꯛ ꯂꯥꯛꯄ ꯁꯑꯣꯝ ꯑꯗꯨ ꯂꯥꯛꯄ ꯉꯥꯏꯔꯤꯕꯅꯤ꯫ ꯃꯍꯥꯛꯅ ꯍꯧꯖꯤꯛ ꯑꯀꯣꯏꯕꯁꯤꯗ ꯁꯨꯝ ꯌꯦꯡꯉꯛꯄꯗ ꯁꯑꯣꯝ ꯑꯁꯤ ꯂꯥꯛꯄ ꯎꯔꯦ꯫ ꯃꯁꯤꯗꯒꯤ ꯃꯍꯥꯛꯁꯨ ꯃꯍꯥꯛꯀꯤ ꯁꯤꯡꯖꯪ ꯑꯁꯤ ꯁꯠꯇꯣꯛꯇꯨꯅ ꯁꯑꯣꯝ ꯑꯁꯤꯗ ꯑꯀꯤꯕ ꯑꯃꯠꯇ ꯂꯩꯇꯅ ꯆꯦꯟꯁꯤꯟꯗꯨꯅ ꯆꯥꯎꯔꯕ ꯁꯑꯣꯝ ꯑꯁꯤꯒ ꯐꯥꯏꯠ ꯇꯧꯕ ꯍꯧꯈ꯭ꯔꯦ꯫ ꯑꯍꯥꯟꯕꯗꯗꯤ ꯁꯑꯣꯝ ꯑꯁꯤꯅ ꯕꯤꯌꯣꯟꯗ ꯂꯥꯛꯆꯗꯨꯅ ꯃꯁꯥꯗ ꯑꯁꯣꯛꯄ ꯀꯌా ꯑꯃ ꯅꯪꯍꯟꯈ꯭ꯔꯦ꯫ ꯕꯤꯌꯣꯟꯁꯨ ꯃꯍꯥꯛꯅ ꯑꯉꯝꯕꯤ ꯊꯥꯛꯇ ꯍꯣꯠꯅꯗꯨꯅ ꯊꯧꯅꯥ ꯑꯃꯒ ꯂꯣꯏꯅꯅ ꯁꯑꯣꯝ ꯑꯁꯤꯕꯨ ꯁꯤꯡꯖꯪ ꯑꯁꯤꯅ ꯀꯛꯊꯠꯇꯨꯅ ꯍꯥꯠꯈ꯭ꯔꯦ꯫ ꯁꯑꯣꯝ ꯑꯁꯤ ꯍꯥꯠꯂꯕ ꯃꯇꯨꯡ ꯃꯁꯥꯗ ꯑꯍꯦꯟꯕ ꯊꯧꯅꯥ ꯍꯦꯟꯀꯠꯂꯛꯄꯒꯨꯝ ꯌꯥꯝ ꯀꯟꯅ ꯕꯤꯌꯣꯟ ꯑꯁꯤ ꯂꯥꯎꯗꯨꯅ ꯂꯩꯈ꯭ꯔꯦ꯫ ꯃꯍꯥꯛꯅ ꯍꯧꯖꯤꯛ ꯂꯥꯎꯔꯛꯂꯤꯕ ꯈꯣꯟꯖꯦꯜ ꯑꯁꯤ ꯀ꯭ꯔꯦꯇꯤꯀꯠꯇ ꯂꯩꯍꯧꯔꯤꯕ ꯃꯄꯥ ꯔꯦꯒꯅꯔꯗꯁꯨ ꯋꯥꯈꯜꯂꯣꯏ ꯀꯔꯤꯑꯣꯏ ꯇꯥꯕꯒꯨꯝ ꯇꯧꯔꯤ꯫ ꯃꯁꯤꯗꯒꯤ ꯔꯦꯒꯅꯔꯁꯨ ꯃꯆꯥꯅꯨꯄꯥ ꯕꯤꯌꯣꯟꯕꯨ ꯍꯦꯟꯅ ꯅꯤꯡꯁꯤꯡꯂꯛꯇꯨꯅ ꯃꯍꯥꯛꯀꯤ ꯃꯃꯤꯠꯇ ꯃꯆꯥꯅꯨꯄꯥ ꯕꯤꯌꯣꯟꯅ ꯑꯉꯥꯡ ꯑꯣꯏꯔꯤꯉꯩ ꯃꯃꯥ ꯂꯦꯒꯔꯊꯥꯒ ꯄꯨꯟꯅ ꯃꯥꯕꯨ ꯊꯥꯗꯣꯛꯇꯨꯅ ꯆꯠꯈꯤꯕ ꯁꯤꯟ ꯑꯗꯨ ꯃꯃꯤꯠꯇ ꯁꯪꯁꯪꯅ ꯎꯔꯤ꯫ ꯃꯁꯤ ꯎꯕꯗ ꯔꯦꯒꯅꯔꯁꯨ ꯃꯃꯤꯠꯇ ꯃꯄꯤ ꯇꯥꯗꯨꯅ ꯃꯆꯥꯅꯨꯄꯥꯒꯤꯗꯃꯛ ꯅꯨꯡꯁꯥ ꯊꯤꯗꯨꯅ ꯁꯤꯟ ꯑꯁꯤ ꯑꯃꯨꯛ ꯂꯣꯏꯁꯤꯟꯈ꯭ꯔꯦ꯫ ꯃꯁꯤꯗꯒꯤ ꯁꯤꯟꯁꯤ ꯕꯤꯌꯣꯟꯗ ꯑꯃꯨꯛ ꯍꯜꯂꯛꯂꯤ꯫ ꯕꯤꯌꯣꯟꯁꯤ ꯉꯁꯥꯏ ꯁꯑꯣꯝꯗꯨꯅ ꯈꯣꯠꯂꯝꯕꯒꯤ ꯆꯩꯅꯥ ꯑꯁꯤ ꯈꯥꯡꯕ ꯉꯝꯗꯕꯗꯒꯤ ꯑꯅꯥꯕ ꯑꯁꯤ ꯐꯖꯟꯅꯕꯒꯤꯗꯃꯛ ꯊꯥꯡ ꯑꯃꯗ ꯃꯩ ꯏꯠꯇꯨꯅ ꯑꯁꯣꯛꯄ ꯑꯁꯤꯗ ꯅꯝꯗꯨꯅ ꯐꯖꯟꯅꯕ ꯍꯣꯠꯅꯔꯤ꯫ ꯃꯊꯪꯒꯤ ꯁꯤꯟ ꯑꯁꯤꯗꯅ ꯋꯦꯁꯦꯛꯁꯇ ꯑꯃꯨꯛ ꯂꯥꯛꯂꯤ꯫ ꯃꯁꯤꯗ ꯅꯤꯡꯊꯧ ꯑꯦꯛꯕꯥꯔ ꯑꯁꯤ ꯃꯍꯥꯛꯀꯤ ꯀꯥꯗ ꯃꯊꯟꯇ ꯇꯨꯝꯗꯨꯅ ꯂꯩꯔꯤꯉꯩ ꯃꯃꯧ ꯖꯨꯗꯤꯠ ꯑꯁꯤ ꯂꯥꯛꯂꯤ꯫ ꯖꯨꯗꯤꯠ ꯂꯥꯛꯄ ꯃꯈꯣꯟ ꯇꯥꯕꯗꯒꯤ ꯑꯦꯛꯕꯥꯔꯁꯨ ꯍꯧꯒꯠꯂꯝꯃꯤ꯫ ꯖꯨꯗꯤꯠꯅ ꯃꯀꯨ ꯑꯦꯛꯕꯥꯔꯗ ꯑꯩꯅ ꯀꯥ ꯑꯁꯤꯗ ꯅꯪꯒꯤ ꯅꯅꯥꯛꯇ ꯏꯁꯥꯅ ꯌꯥꯅ ꯆꯪꯉꯛꯂꯕꯁꯨ ꯍꯥꯟꯅꯒꯨꯝ ꯑꯩꯕꯨ ꯌꯦꯡꯁꯤꯟꯕꯤꯕ ꯑꯃꯗꯤ ꯏꯖꯠ ꯇꯧꯕꯤꯗꯨꯅ ꯉꯥꯛ ꯁꯦꯟꯗꯨꯅ ꯊꯝꯕꯤꯒꯗꯕꯅꯤ꯫ ꯃꯁꯤꯒꯤ ꯊꯕꯛꯁꯤꯕꯨ ꯑꯦꯊꯦꯜꯁꯇꯦꯟꯕꯨ ꯄꯟꯗꯨꯅ ꯋꯥꯁꯛꯎ ꯍꯥꯏꯔꯛꯂꯝꯃꯤ꯫ ꯑꯦꯛꯕꯥꯔꯁꯨ ꯑꯦꯊꯦꯜꯁ ꯄꯜꯂꯛꯄ ꯑꯁꯤꯗ ꯅꯪꯅ ꯍꯥꯏꯔꯤꯕꯗꯨ ꯑꯩ ꯂꯣꯏꯅ ꯌꯥꯔꯤ꯫ ꯑꯩꯅ ꯉꯁꯤ ꯑꯩꯅ ꯈ꯭ꯋꯥꯏꯗꯒꯤ ꯅꯨꯡꯁꯤꯖꯕ ꯑꯦꯊꯦꯜꯁꯄꯨ ꯄꯟꯗꯨꯅ ꯋꯥꯁꯛꯏꯕꯁꯤꯅꯤ꯫ ꯅꯪꯒꯤ ꯅꯆꯥ ꯈꯛꯇ ꯅꯠꯇꯅ ꯅꯪꯕꯨꯁꯨ ꯑꯩꯅ ꯉꯥꯛ ꯁꯦꯟꯗꯨꯅ ꯊꯝꯒꯅꯤ꯫ ꯃꯁꯤ ꯑꯩꯒꯤ ꯂꯦꯡꯗ꯭ꯔꯕ ꯋꯥꯁꯛꯅꯤ ꯍꯥꯏꯈ꯭ꯔꯦ꯫ ꯑꯦꯛꯕꯥꯔꯅ ꯃꯈꯥ ꯇꯥꯔꯗꯨꯅ ꯅꯪꯅ ꯃꯐꯝꯁꯤꯗ ꯇꯨꯝꯅꯤꯡꯂꯕꯁꯨ ꯇꯨꯝꯕ ꯌꯥꯒꯅꯤ, ꯑꯗꯨꯒ ꯆꯠꯈꯤꯕ ꯄꯥꯝꯂꯕꯁꯨ ꯆꯠꯈꯤꯕ ꯌꯥꯒꯅꯤ꯫ ꯅꯪꯒꯤ ꯑꯄꯥꯝꯕꯇ ꯇꯧ ꯍꯥꯏꯗꯨꯅ ꯑꯦꯛꯕꯥꯔ ꯑꯁꯤ ꯃꯍꯥꯛꯀꯤ ꯃꯣꯟꯁꯤꯗ ꯉꯥꯊꯗꯨꯅ ꯖꯨꯗꯤꯠꯇ ꯃꯨꯟꯅ ꯌꯦꯡꯗꯨꯅ ꯂꯩꯈ꯭ꯔꯦ꯫ ꯖꯨꯗꯤꯠꯁꯨ ꯃꯄꯥꯗ ꯃꯨꯟꯅ ꯌꯦꯡꯉꯝꯃꯒ ꯊꯣꯛꯈꯤꯒꯦ ꯇꯧꯏ꯫ ꯊꯣꯡꯖꯤꯟ ꯌꯧꯁꯤꯜꯂꯛꯄꯗ ꯃꯍꯥꯛꯅ ꯁꯦꯠꯂꯤꯕ ꯐꯤꯁꯤ ꯂꯧꯊꯣꯛꯇꯨꯅ ꯑꯃꯨꯛ ꯍꯟꯗꯨꯅ ꯆꯪꯁꯤꯟꯈ꯭ꯔꯦ꯫ ꯑꯦꯛꯕꯥꯔꯅꯁꯨ ꯖꯨꯗꯤꯠꯄꯨ ꯇꯔꯥꯝꯅ ꯑꯣꯛꯇꯨꯅ ꯃꯈꯣꯏ ꯑꯅꯤ ꯑꯦꯟꯇꯤꯃꯦꯠ ꯇꯧꯈꯤꯕꯒꯤ ꯁꯤꯟ ꯑꯁꯤ ꯎꯔꯤ꯫ ꯃꯊꯪꯒꯤ ꯁꯤꯟ ꯑꯁꯤꯗꯅ ꯀ꯭ꯔꯦꯇꯤꯀꯠꯇ ꯑꯃꯨꯛ ꯂꯥꯛꯂꯤ꯫ ꯔꯦꯒꯅꯔ ꯑꯁꯤ ꯇꯨꯝꯃꯝꯕꯗꯒꯤ ꯃꯤꯀꯞ ꯈꯪꯊꯣꯛ ꯊꯣꯛꯇꯨꯅ ꯃꯍꯥꯛꯀꯤ ꯑꯉꯥꯡꯁꯤꯡꯕꯨ ꯊꯤꯔꯛꯂꯝꯃꯤ꯫ ꯍꯧꯖꯤꯛ ꯃꯅꯥꯛꯇ ꯀꯅꯥꯝꯇ ꯇꯨꯝꯃꯝꯗꯦ꯫ ꯃꯁꯤꯗꯒꯤ ꯔꯦꯒꯅꯔꯅ ꯃꯩꯅꯝ ꯑꯃ ꯄꯥꯏꯗꯨꯅ ꯌꯨꯝꯒꯤ ꯀꯥꯁꯤꯡꯁꯤ ꯆꯪꯗꯨꯅ ꯌꯦꯡꯕꯗ ꯃꯤ ꯑꯃꯠꯇ ꯊꯦꯡꯅꯗ꯭ꯔꯦ꯫ ꯃꯈꯣꯏꯒꯤ ꯊꯣꯡꯖꯥꯎ ꯑꯁꯤ ꯍꯥꯡꯇꯣꯛꯇꯨꯅ ꯃꯄꯥꯟꯗ ꯊꯣꯛꯇꯨꯅ ꯑꯃꯨꯛ ꯌꯦꯡꯉꯤ꯫
मसिदसु मी मत चटप उदे रेगनरना तौरिबा असिगुम वेसेक्सतसु निंगथौ एग्बात असी जुदितका इंटिमेट लोरब मतुंग तुमथारोरगा मिकअप खंगथोक थोलगली महाक्सु वाखल अमा लाकपदगी मैनम अमा पाइदुना एथेल्स्टेन हेक लेरंबा लाइरिक्सिंग इरंबा कासिदा लागली रेगनरसु तुम्बा यादबदगी महाकी फंफम ओइरिबा निंगथौगी सिंहासन असिदा ममित चप युंगदुना फमदुना लेरी वेसेक्सतसु निंगथौ एग्बात असी एथेल्सना इरंबा लाइरिक्सिंग असी मथंग मथंग फाकदुना निंगसिंगदुना लेरी हौजिक रेगनरगी मनाक्ता मकोक खुंबा मी अमा चंगक्तुना इसिंग कोन अमा पोरक्तुना रेगनरगी मखोंगबु चामथोकलम्बी रेगनरसु अंगकपा मंगलोइनना निपा असिदा मुन्ना येंगदुना लेरी मकोक खुंबा निपा असिना रेगनरगी मखोंग असी चामथोकपा लोइरबा मतुंग महाकी कोखुम असी हांगतोरकपददी एथेल्स्टेन ओइदुना लेरमले रेगनरसु एथेल्स उजबदा याम हराउजरम्मी वेसेक्स लोमदसु निंगथौ एग्बाटना का असिदा लेरिङै नुंसित मयाम असी चलक्तुना मनाक्ता एथेल्स्टेन असी तप तपना चंगछलकले अदुगा एथेल्सना एग्बाता वादी अमता ngangamdana क्रॉस मार्क की साइन अमा मखुटना चिंगमदुना खुदम अमखक उतले मसिदा एथेल्सना एग्बाता हाइनिंगलिबा खुदम असी ngasiगी ताइबंगी संसार सिदा महाक लैत्रे हाइदुना ताकलिबनी क्रिटिकत्तना रेगनरदा एथेल्सना ngakpiu हाइबा वाहेसी अहुमलक्तंग हाइरमगा रेगनरगी ममांगदा फमदुना लैरी हौजिक निंगथौ एग्बातसु एथेल्सपु उजबा सिदा मनाक्ता चंगछनदुना एथेल्सपु सोकनबु होनरमी अदुबु खंगौदुना मांगख्रे रेगनरसु मागी मनाक्ता फमलिबा एथेल्सता सोके तौबदा खंगौदुना मांगथोखरे मसिदगी रेगनर अमदी एग्बात ममिता मपी तादुना मागी मागी मफमसिदा उंगदुना अदमग लैरी मसिदगी सेंसी होंकिदुना नुंगानबगी सिंदा मुग लाखरे जुदितना माकी लायेकपगी थबासी पांगथोकतुना लैरिङै मपा ओइरिबा निंगथौ एग्बासी मागी मनाक्ता लाखले एग्बातना जुदितता एथेल्स्टेन ngasiगी संसारसिदा लैत्रे हाइबा अइना खंगले महाक आइगी नाक्ता ngarang nungdang लाक्लम्मी अदुगा क्रॉस मार्क की साइन अमा मखुटना चिंगदुना अइंगोंदा खुदम ओइना उल्लम्मी मदुना ताकपदी महाक संसारसिदा लैत्रे हाइबनी वाफमसि ताबदा जुदितसु मकुबोक्ता कोंदुना अइदी माबु थमोइ सेंगना नुंसिखिबनी हाइदुना कपचरी एग्बासु अइसुनी हाइरी हौजिक मपानदना एथेलोफ असे मार्शियादगी उचिना चिन्ना महारनी क्विंटे अमदी मचाबु कंदुना वेसेक्सी कोनुंग महाकी मयुम यौरकली एथल लाकले ताबदा महाकी नुपी जुदित अमदी मपा एग्बासु चेंथोरकली एग्बाना क्विंटेट उबदा चंगछनदुना मफमसिदा अदोमबु तराम ओगली टेक्ता कायदना मफमसि यौरकपगिदमक अइनासु हराउबु फाउई हाइरी क्विंटेटना ईश्वरगी थौजान अमदी नंगी नाचानुपा एथेलोफना आइगी मतेंग पांगबीबदगी इचानुपागा आइगसी मफमसि यौरकपा ngamlibani हाइरी एग्बाना क्विंटेटकी मचानुपा असिदा येंगदुना अंगांग असिरा मैग्नेस हारिबसे रेगनरगी मचानुपा मैग्नेस हाइदुना अंगांगखिदा लक्नरी क्विंटेटना चुम्मी अंगांग असि रेगनरगी मचानुपानी अदुगा मार्शियागी सिंहासनगी मपु ओइगदोरिबसिसु महाकनी हाइदुना एग्बाटना पुसिंदुना क्विंटेट असि चंखरे जुदितसु मपुरोबा एथल उबदा चंगछलक्तुना ममिता मपी रांगचेलम्मी एथलना नंगना कपलिबदुना करिगिनो हाइदुना हंगली जुदितना अइना ngasi तारिबा मी पी असि हराउबगी पीनी मपुरोइबा अमना टेक्ता कायदना युमदा हलकपदा मागी नुपीना हराउबगी पी ताबा यादबरा हाइदुना एथलगा कोनखरे तसेंगबदी जुदितना तारिबा पी असि एथेल्स्टेन सीखरे हाइबा पावदु ताबगिदमक्तनी मसिदगी सेंसी होंकिदुना नुंगदांगी सिंदा मुग लाखरे मसिदा क्विंटेट असे निंगथौ एग्बातकी कोनुंग असिदा तुम्बा असिदा मथंदा वाखन्नम खंदुना लैरी तंजा असिदा एग्बातकी मचानुपा एथेलोफसि लाखले महाक लाकपदा क्विंटेटनासु कौसंदुना मखोय अनिसु इंटिमेट अमा तौखरे मथंगी सिन असिदना बियोंदा मुग लाखले बियोना होजिक उनमरा असिदा खुंगुप लौथोक्तुना लाखलगा महाकना nga phanabagidamak hutoktuna thamlaba ising asida phi lokthokhtuna ising manung sida chongthakre biona hojik tawribasi mangonda lingjen henkatnabagidamakta masana masada changyen kaya ama tawribani kritikatna regner asi singjangma paiduna mahaki yum manung asidagi tholakli regner gi mawong asida sloksu kari tawgadoribano haiduna jingnana yengduna lehori somduna proki gi mathakta tariba ising drop sing asi helgana yaba sunglep lepti makoini si wabana su loire asumna awaba singsi khangminaringai regnerna mapam asida singjanga mapaiduna changakpasi helgana uri phokidi waba hemanmadagi machinda churon paron oina aigi thamoi kaikhre aibu ngakpiu natraga aibu hatokro haiduna wahai singsi phongdoktuna murmum chhonduna dumak leiri helgana regnerda yam pakhatna hojik mangonda kaidaugodorbino haiduna hangakli regnerna phokida nangna awaba kaya ma khangkhre haiduna phokigi makhutpu punnu thamliba thori singsi kakthalakli thori si kakthalamaga regner si singjang si langthoklamlaga mafam sidagi thokre phokigi helga kasu yang wana kona duna mafam sida kaptuna lehori masidagi sensi biongi sindam laktuna bion ngasai chongthagiba unmahi aduda masa si pangan thauna hena hapkalakpagi saktam amaga loinana lauduna phawgalakli sinna siga loinana episode asi matang swaida loisalle
ꯃꯁꯤꯒꯤ ꯃꯈꯥ ꯃꯊꯪ ꯑꯃꯨꯛ ꯄꯨꯗꯨꯅ ꯂꯥꯛꯆꯒꯦ ꯉꯁꯤꯒꯤꯗꯤ ꯃꯌꯥꯝꯕꯨ ꯑꯃꯨꯛꯀ ꯍꯟꯅ ꯈꯨꯔꯨꯝꯖꯔꯤ꯫